Teng ka teng teng teng. Ding dong. Welcome back my channel. Teng ka teng teng teng. Fast food da restaurant da chow chow momo chabadi yamna nungaibani haubani adudagi henba makhal mathelgi isaigi channel pujarae. Aigi isaigi channel aigi video like taubiyu subscribe taubiyu nungaina pothabiyu nungaina yengbiyu. Teng ka teng. Ngasidi nong sungchu chudaba aigi imungda satin tupchare umbrella se tupchabane miyamna yengbiyu. Filamgi sin kanbagum kanjare. Nong lay nungsit lakpada satin ji ungisi ubra. Ungisi ubra. Se masakke. Yam nungsiba isainiko mapa machagi nungsimarigi isaini. Soikiba lankiba yaurabsu miyamna excuse taubiyu. Babana icha pambadi ting ting chauro kumhai shanage taubani. Babana ichabu pambadi sungbige otharu tumlo haibani. Babana icha pambadi ting ting chauro kumhai shanage taubani. Babana ichabu pambadi sungbige otharu tumlo haibani. Hanga hanga kaplanu babana sumladi tumtharu. Hanga hanga kaplanu babana sumladi tumtharu. Tha tha thabung tonsu shaklaroi babana. Tha tha thabung tonsu shaklaroi babana. Shumlage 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 tumtharo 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 tumtharo. Yenba labana hakshu ayuki yenkong tamlakhinuba. Yenba labana hakshu ayuki yenkong tamlakhinu. Aigi icha se tumliye. Aigi icha se tumliye. Nungsidra fajadra isaise yam ingna. Amuka sakke surumana hangungge ko. Babana icha pambadi ting ting chauro kumhai shanage taubanida. Babana ichabu nungsina. Babana ichabu pambadi sungbige potharu tumlo haibanida. Ichabu nungaina tumjaro haibani. Hanga hanga kaplanu babana sumladi tumtharo. Hanga hanga kaplanu babana sumladi tumtharo. Tha tha thabung ton isaisu shaklaroi babana. Tha tha thabung ton isaisu shaklaroi babana. Shumlage shumlage tumtharo. Shumlage shumlage tumtharo.
ꯌꯦꯟꯕ ꯂꯥꯕ ꯅꯍꯥꯛꯁꯨ ꯑꯌꯨꯛꯀꯤ ꯌꯦꯟꯈꯣꯡ ꯇꯝꯂꯛꯈꯤꯅꯨ ꯑꯌꯨꯛꯀꯤ ꯌꯦꯟꯈꯣꯡ ꯈꯣꯡꯂꯛꯀꯅꯨ ꯀ꯭ꯔꯣꯛ ꯀꯣꯛ ꯀꯣꯛ ꯀ꯭ꯔꯣꯛ ꯀꯣꯛ ꯀꯣꯛ ꯀ꯭ꯔꯣꯛ ꯀꯣꯛ ꯀ꯭ꯔꯣꯛ ꯀꯣꯛ ꯀ꯭ꯔꯣꯛ ꯀ꯭ꯔꯣꯛ ꯌꯦꯟꯕ ꯂꯥꯕ ꯅꯍꯥꯛꯁꯨ ꯑꯌꯨꯛꯀꯤ ꯌꯦꯟꯈꯣꯡ ꯇꯝꯂꯛꯈꯤꯅꯨ ꯑꯌꯨꯛꯀꯤ ꯌꯦꯟꯈꯣꯡ ꯈꯣꯡꯂꯛꯈꯤꯅꯨ ꯑꯩꯒꯤ ꯏꯆꯥꯁꯦ ꯇꯨꯝꯂꯤꯌꯦ ꯑꯩꯒꯤ ꯏꯆꯥꯁꯦ ꯍꯤꯞꯂꯤꯌꯦ ꯑꯩꯒꯤ ꯏꯆꯥꯁꯦ ꯇꯨꯝꯂꯤꯌꯦ ꯑꯩꯒꯤ ꯏꯆꯥꯁꯦ ꯍꯤꯞꯂꯤꯌꯦ ꯕꯕꯥꯅ ꯏꯆꯥ ꯄꯝꯕꯗꯤ ꯇꯤꯡ ꯇꯤꯡ ꯆꯥꯎꯔꯣ ꯀꯨꯝꯍꯩ ꯁꯥꯟꯅꯒꯦ ꯇꯧꯕꯅꯤꯗ ꯏꯆꯥꯕꯨ ꯅꯨꯡꯉꯥꯏꯍꯟꯒꯦ ꯇꯧꯕꯅꯤ ꯕꯕꯥꯅ ꯏꯆꯥꯕꯨ ꯄꯝꯕꯗꯤ ꯁꯨꯝꯕꯤꯒꯦ ꯇꯧꯕꯅꯤ ꯄꯣꯊꯥꯔꯣ ꯇꯨꯝꯂꯣ ꯍꯥꯏꯕꯅꯦꯕꯁꯦ ꯍꯪꯉ ꯍꯪꯉ ꯀꯞꯂꯅꯨ ꯕꯕꯥꯅ ꯁꯨꯝꯂꯗꯤ ꯇꯨꯝꯊꯔꯣ ꯇꯨꯝꯂꯣꯕꯁꯦ ꯏꯆꯥꯕꯨ ꯊꯥ ꯊꯥ ꯊꯥꯕꯨꯡꯇꯣꯟ ꯏꯁꯩꯁꯨ ꯁꯛꯂꯔꯣꯏ ꯕꯕꯥꯅ ꯁꯨꯝꯂꯒꯦꯕꯁꯦ ꯇꯨꯝꯊꯔꯣ ꯅꯨꯡꯉꯥꯏꯅ ꯌꯦꯟꯕ ꯂꯥꯕ ꯅꯍꯥꯛꯁꯨ ꯑꯌꯨꯛꯀꯤ ꯌꯦꯟꯈꯣꯡ ꯇꯝꯂꯛꯈꯤꯅු ꯑꯌꯨꯛꯀꯤ ꯌꯦꯟꯈꯣꯡ ꯈꯣꯡꯂꯛꯈꯤꯅു ꯀ꯭ꯔꯣꯛ ꯀꯣꯛ ꯀ꯭ꯔꯣꯛ ꯀ꯭ꯔꯣꯛ ꯀꯣꯛ ꯀꯣꯛ ꯀ꯭ꯔꯣꯛ ꯀꯣꯛ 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 ꯌꯦꯟꯕ ꯂꯥꯕ ꯅꯍꯥꯛꯁꯨ ꯑꯌꯨꯛꯀꯤ ꯌꯦꯟꯈꯣꯡ ꯇꯝꯂꯛꯈꯤꯅු ꯑꯌꯨꯛꯀꯤ ꯌꯦꯟꯈꯣꯡ ꯈꯣꯡꯂꯛꯈꯤꯅு ꯀ꯭ꯔꯣꯛ ꯀꯣꯛ ꯀ꯭ꯔꯣꯛ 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 ꯑꯩꯒꯤ ꯏꯆꯥꯁꯦ ꯇꯨꯝꯂꯤꯌꯦ ꯑꯩꯒꯤ ꯏꯆꯥꯁꯦ ꯍꯤꯞꯂꯤꯌꯦ ꯑꯩꯒꯤ ꯏꯆꯥꯁꯦ ꯇꯨꯝꯂꯤꯌꯦ ꯑꯩꯒꯤ ꯏꯆꯥꯁꯦ ꯍꯤꯞꯂꯤꯌꯦ ꯏꯆꯥꯒꯤ ꯈꯣꯡꯒꯤ ꯈꯣꯡꯖꯤ ꯃꯈꯣꯜ ꯅꯨꯡꯁꯤꯗ ꯕꯕꯥꯅ ꯇꯥꯕꯗ ꯏꯆꯥꯒꯤ ꯈꯨꯠꯀꯤ ꯈꯨꯖꯤꯁꯦ ꯁꯤꯕꯗ ꯄꯛꯆꯩꯗ ꯏꯆꯥꯗꯤ ꯏꯆꯥꯒꯤ ꯈꯣꯡꯒꯤ ꯈꯣꯡꯖꯤ ꯃꯈꯣꯜ ꯇꯥꯕꯗ ꯀꯌꯥꯗꯤ ꯅꯨꯡꯁꯤꯔꯦ ꯏꯆꯥꯒꯤ ꯈꯨꯠꯀꯤ ꯈꯨꯖꯤ ꯁꯤꯕꯁꯦ ꯀꯌꯥꯗ ꯅꯤꯡꯊꯤꯖꯔꯦ ꯏꯆꯥꯁꯦ ꯕꯕꯥꯅ ꯏꯆꯥ ꯄꯝꯕꯗꯤ ꯇꯤꯡ ꯇꯤꯡ ꯆꯥꯎꯔꯣ ꯀꯨꯝꯍꯩꯕꯨ ꯁꯥꯟꯅꯔꯒꯦ ꯇꯧꯕꯅꯤꯗ ꯕꯕꯥꯅ ꯏꯆꯥꯕꯨ ꯄꯝꯕꯗꯤ ꯁꯨꯝꯕꯤꯔꯒꯦ ꯄꯣꯊꯥꯔꯣ ꯇꯨꯝꯖꯔꯣ ꯍꯥꯏꯕꯅꯤ ꯍꯪꯉ ꯍꯪꯉ ꯀꯞꯂꯅꯨ ꯕꯕꯥꯅ ꯁꯨꯝꯂꯗꯤ ꯇꯨꯝꯊꯔꯣ ꯊꯥ ꯊꯥ ꯊꯥꯕꯨꯡꯇꯣꯟ ꯁꯛꯂꯔꯣꯏ ꯕꯕꯥꯅ ꯑꯃꯨꯛ ꯍꯟꯅ ꯁꯨꯝꯕꯤꯔꯒꯦ ꯁꯨꯝꯂꯒꯦ ꯇꯨꯝꯊꯔꯣ ꯌꯦꯟꯕ ꯂꯥꯕ ꯅꯍꯥꯛꯁꯨ ꯑꯌꯨꯛꯀꯤ ꯌꯦꯟꯈꯣꯡ ꯇꯝꯂꯛꯈꯤꯅු ꯑꯌꯨꯛꯀꯤ ꯌꯦꯟꯈꯣꯡ ꯈꯣꯡꯂꯛꯀꯅു ꯀ꯭ꯔꯣꯛ ꯀꯣꯛ ꯀ꯭ꯔꯣꯛ ꯀ꯭ꯔꯣꯛ ꯀꯣꯛ ꯀꯣꯛ ꯀ꯭ꯔꯣꯛ ꯀꯣꯛ ꯀ꯭ꯔꯣꯛ ꯀꯣꯛ ꯀ꯭ꯔꯣꯛ ꯌꯦꯟꯕ ꯂꯥꯕ ꯅꯍꯥꯛꯁꯨ ꯑꯌꯨꯛꯀꯤ ꯌꯦꯟꯈꯣꯡ ꯇꯝꯂꯛꯈꯤꯅു ꯑꯌꯨꯛꯀꯤ ꯌꯦꯟꯈꯣꯡ ꯈꯣꯡꯂꯛꯈꯤꯅු ꯑꯩꯒꯤ ꯏꯆꯥꯁꯦ ꯇꯨꯝꯂꯤꯌꯦ ꯑꯩꯒꯤ ꯏꯆꯥꯁꯦ ꯍꯤꯞꯂꯤꯌꯦ ꯑꯩꯒꯤ ꯏꯆꯥꯁꯦ ꯇꯨꯝꯂꯤꯌꯦ ꯑꯩꯒꯤ ꯏꯆꯥꯁꯦ ꯍꯤꯞꯂꯤꯌꯦ ꯐꯖꯕ꯭ꯔꯥ ꯏꯁꯩꯁꯦ ꯅꯨꯡꯁꯤꯗ꯭ꯔꯥ ꯅꯨꯡꯁꯤꯗꯔ ꯉꯁꯤꯒꯤ ꯑꯍꯤꯡꯁꯦ ꯅꯣꯡꯉꯥꯜꯂꯝꯗꯥꯏ ꯁꯖꯤꯛꯊꯕꯁꯦ ꯅꯤꯡꯊꯤꯖꯩ ꯍꯤꯛꯅ ꯍꯤꯛꯅ ꯑꯩꯅ ꯀꯞꯂꯤꯕꯁꯦ ꯅꯪꯗꯤ ꯈꯪꯂꯣꯏ ꯍꯤꯛꯅ ꯍꯤꯛꯅ ꯑꯩꯅ ꯀꯞꯂꯤꯁꯦ ꯅꯪꯗꯤ ꯈꯪꯂꯣꯏ
ꯉꯁꯤꯒꯤ ꯅꯨꯃꯤꯠꯁꯦ ꯀꯌꯥꯝ ꯀꯨꯏꯔꯦ ꯈꯪꯕ꯭ꯔꯥ ꯑꯩꯅ ꯉꯥꯏꯖꯔꯛꯄꯁꯦ ꯊꯥꯖ ꯉꯁꯤꯒꯤ ꯃꯦꯔꯥꯒꯤ 14ꯅꯤ ꯄꯥꯟꯕ ꯅꯨꯃꯤꯠ ꯑꯁꯤꯗ ꯅꯪꯕꯨ ꯑꯩꯅ ꯎꯅꯔꯒ ꯅꯨꯡꯁꯤ ꯍꯥꯏꯕꯁꯦ ꯍꯥꯏꯔꯒꯦ ꯍꯥꯏꯗꯅ ꯐꯣꯡꯗꯣꯛꯆꯔꯒꯦ ꯈꯟꯖꯔꯛꯄꯁꯦ ꯑꯍꯤꯡ ꯀꯌꯥ ꯑꯌꯨꯛ ꯅꯨꯡꯊꯤꯜ ꯅꯨꯃꯤꯗꯥꯡ ꯃꯁꯤꯡ ꯊꯤꯉꯝꯗꯅ ꯈꯜꯂꯒ ꯂꯩꯔꯛꯂꯕꯅꯤ ꯊꯥꯖ ꯑꯗꯣ ꯅꯪ ꯑꯩꯅ ꯅꯨꯡꯁꯤ ꯍꯥꯏꯕꯁꯦ ꯁꯦꯡꯅ ꯄꯥꯎꯈꯨꯝ ꯑꯃꯨꯛꯇ ꯄꯤꯌꯨ ꯊꯥꯖ ꯅꯪ ꯑꯩꯕꯨ ꯅꯨꯡꯁꯤꯕ꯭ꯔꯥ ꯊꯥꯖ ꯑꯩꯗꯤ ꯂꯤꯂꯥ ꯗ꯭ꯔꯃꯥꯁꯦ ꯌꯥꯝ ꯄꯥꯝꯃꯤ ꯏꯁꯩ ꯁꯛꯄꯁꯨ ꯌꯥꯝ ꯄꯥꯝꯃꯤ ꯐꯥꯏꯠ ꯁꯥꯟꯅꯕꯁꯨ ꯌꯥꯝ ꯄꯥꯝꯃꯤ ꯑꯗꯨꯅ ꯌꯥꯝ ꯅꯨꯡꯉꯥꯏ ꯑꯩꯒꯤ ꯆꯦꯅꯦꯜꯁꯤ ꯌꯦꯡꯕꯤꯌꯨ ꯑꯩꯒꯤ ꯆꯦꯅꯦꯜ ꯑꯁꯦ ꯅꯨꯡꯉꯥꯏꯕ ꯏꯟꯇꯔꯇꯦꯟꯃꯦꯟ ꯚꯤꯗꯤꯑꯣ ꯃꯌꯥꯝ ꯇꯧꯔꯛꯀꯦ ꯄꯨꯡꯐꯝ ꯃꯇꯝ ꯆꯥꯅ ꯃꯥꯅ ꯂꯥꯛꯀꯗꯕ ꯂꯝꯕꯤꯗ ꯑꯩꯈꯣꯏꯅ ꯊꯠꯂꯒ ꯉꯥꯏꯕꯁꯦ ꯁꯨꯡꯁꯣꯏ ꯁꯣꯏꯗꯅ ꯄꯥꯡꯊꯣꯛꯀꯗꯕꯅꯤ ꯄꯨꯡꯐꯝ ꯃꯇꯝ ꯆꯥꯍꯧꯗ꯭ꯔꯒꯗꯤ ꯃꯥꯒꯤ ꯒꯥꯔꯤꯗꯨꯅ ꯍꯦꯟꯇꯣꯛꯅ ꯊꯧꯈ꯭ꯔꯒꯗꯤ ꯑꯩꯈꯣꯏꯒ ꯊꯩꯅꯔꯒꯗꯤ ꯑꯩꯈꯣꯏꯒꯤ ꯄ꯭ꯂꯥꯟ ꯑꯩꯈꯣꯏꯒꯤ ꯄꯥꯟꯗꯝ ꯐꯦꯜ ꯑꯣꯏꯒꯅꯤ ꯑꯗꯨꯅ ꯍꯌꯦꯡ ꯃꯥꯅ ꯂꯥꯛꯀꯗꯕ ꯂꯝꯕꯤꯗ ꯃꯥꯅ ꯌꯧꯔꯛꯇ꯭ꯔꯤꯉꯩ ꯑꯩꯈꯣꯏꯒꯤ ꯈꯨꯠꯄꯨꯅ ꯂꯝꯕꯤꯗ ꯃꯥꯕꯨ ꯊꯠꯀꯗꯕꯅꯤ ꯃꯥꯒꯤ ꯒꯥꯔꯤꯕꯨ ꯍꯥꯏꯖꯦꯛ ꯇꯧꯒꯗꯕꯅꯤ ꯑꯗꯨꯒ ꯃꯥꯒꯤ ꯒꯥꯔꯤꯒꯤ ꯃꯅꯨꯡꯗ ꯌꯥꯎꯔꯛꯀꯗꯕ ꯗ꯭ꯔꯒꯁꯤꯡꯗꯣ ꯑꯩꯈꯣꯏꯒꯤ ꯒꯥꯔꯤꯁꯤꯡꯗ